ꯑꯇꯣꯞꯄꯒꯤ ꯆꯥꯛꯈꯨꯝ ꯆꯠ ꯂꯩꯔꯤꯀꯥꯟꯗ ꯊꯣꯡꯗꯕꯁꯨ ꯀꯨꯏꯃꯜꯂꯕꯅ ꯉꯁꯤꯗꯤ ꯉꯥ ꯈꯖꯤꯛꯇꯪ ꯊꯣꯡꯒꯦ ꯍꯥꯏꯗꯅ ꯊꯣꯡꯒꯥꯜꯗꯒꯤ ꯉꯥ ꯈꯔ ꯂꯧꯖꯔꯨꯕꯅꯤ꯫ ꯏꯁꯤꯡ ꯈꯔ ꯌꯥꯎꯔꯕ ꯇꯞ ꯑꯁꯤꯗ ꯖꯣꯔꯣ ꯂꯥꯎꯅ ꯍꯩꯗꯣꯛꯑꯦ꯫ ꯍꯤꯡꯗ꯭ꯔꯕꯅꯤꯅ ꯆꯦꯟꯗ꯭ꯔꯦ, ꯏꯁꯤꯡꯗ ꯍꯩꯗꯣꯛꯑꯁꯨ꯫ ꯊꯥꯡ ꯂꯥꯛꯑꯦ꯫ ꯃꯇꯥꯡ ꯃꯇꯝꯒꯤ ꯃꯇꯨꯡ ꯏꯟꯅ ꯇꯤꯜꯍꯧꯕꯨ ꯃꯌꯣꯟ ꯆꯣꯡꯉꯛꯑꯕꯅꯤ꯫ ꯊꯥꯡ, ꯁꯣꯔꯤ, ꯇꯤꯜꯍꯧ ꯑꯅꯤ꯫ ꯂꯣꯀꯦꯜꯒꯤ ꯊꯥꯡ ꯑꯁꯤꯅ ꯕꯤꯍꯥꯔꯗꯒꯤ ꯂꯥꯛꯄ ꯅꯠꯇ꯭ꯔꯒꯅ ꯎꯠꯇꯔ ꯄ꯭ꯔꯗꯦꯁꯇꯒꯤ ꯂꯥꯛꯄ ꯇꯤꯜꯍꯧ ꯑꯁꯤꯃ ꯀꯛꯊꯠꯁꯦ꯫ ꯇꯤꯜꯍꯧꯕꯨ ꯀꯣꯟꯅꯗꯦ ꯏꯔꯝꯗꯝꯁꯦ꯫ ꯇꯤꯜꯍꯧꯒꯤ ꯃꯈꯣꯛꯀꯤ ꯁ꯭ꯋꯥꯏꯒꯤ ꯑꯦꯔꯤꯌꯥꯁꯤꯃ ꯍꯦꯛ ꯍꯦꯛ ꯂꯧꯊꯣꯛꯅꯩ꯫ ꯃꯔꯝ ꯈꯪꯗꯅ ꯑꯩꯁꯨ ꯂꯧꯊꯣꯛꯏ꯫ ꯐꯣꯔꯦꯟꯒꯤ ꯈꯨꯠꯁꯣꯏꯅꯤ꯫ ꯀꯌꯥꯗ ꯍꯩꯔꯒ ꯁꯣꯏꯔꯤꯅꯣ? ꯏꯟꯖꯥꯡ ꯊꯣꯡꯕꯒꯤ ꯚꯤꯗꯤꯑꯣ ꯎꯈꯤꯗ꯭ꯔꯦ ꯍꯥꯏꯅ ꯀꯝꯄ꯭ꯂꯦꯟ ꯇꯧꯕꯤꯔꯛꯄ ꯑꯃꯗꯤ ꯁꯞꯄꯣꯔꯠ ꯇꯧꯕꯤꯔꯛꯄ ꯃꯌꯥꯝ ꯄꯨꯝꯅꯃꯛꯄꯨ ꯅꯣꯂꯨꯛꯆꯔꯤ꯫ ꯏꯟꯖꯥꯡ ꯊꯣꯡꯕꯒꯤ ꯚꯤꯗꯤꯑꯣꯗ ꯑꯃꯨꯛ ꯍꯟꯖꯔꯛꯑꯦ꯫ ꯌꯥꯔꯅꯦꯅ ꯈꯟꯖꯩ ꯇꯤꯜꯍꯧꯒꯤ ꯆꯥꯡ꯫ ꯈꯥꯃꯦꯟ ꯑꯁꯤꯟꯕꯤ ꯂꯥꯛꯑꯦ꯫ ꯈꯥꯃꯦꯟ ꯑꯁꯤꯟꯕꯤ ꯑꯅꯤꯗꯪ ꯁꯣꯏꯐꯝꯗ ꯄꯨꯁꯜꯂꯦ꯫ ꯇꯤꯜꯍꯧ ꯃꯅꯤꯡ ꯂꯧꯊꯣꯛꯈ꯭ꯔꯕꯅꯤꯅ ꯈꯥꯃꯦꯟ ꯑꯁꯤꯟꯕꯤ ꯃꯀꯣꯛ ꯂꯧꯊꯣꯛꯑꯦ꯫ ꯇꯪꯈꯥꯏ ꯍꯦꯛꯇ ꯇꯥꯖꯔꯦ꯫ ꯃꯔꯨ ꯂꯧꯊꯣꯛꯄꯤꯌꯣꯒ ꯍꯥꯏꯔꯛꯄ ꯏꯆꯤꯜ ꯏꯅꯥꯎꯁꯤꯡꯁꯨ ꯂꯩꯕꯅꯤ꯫ ꯃꯔꯨ ꯂꯧꯊꯣꯛꯇ꯭ꯔꯁꯨ ꯌꯥꯔꯦ, ꯑꯗꯨꯝ ꯍꯥꯞꯄꯒꯦ꯫ ꯊꯥꯡꯁꯦ ꯊꯧꯕ꯭ꯔꯥ ꯃꯥꯟꯕ꯭ꯔꯥ, ꯊꯧꯗꯕ ꯃꯥꯟꯕ꯭ꯔꯥ, ꯏꯆꯤꯜ ꯏꯅꯥꯎ ꯌꯦꯡꯕꯤꯔꯤꯕ ꯃꯌꯥꯝ ꯄꯨꯝꯅꯃꯛꯅ ꯍꯥꯏꯕꯤꯌꯨ꯫ ꯑꯩꯅ ꯐꯖꯅ ꯐꯦꯡꯉꯕꯅꯤꯅ ꯐꯖꯅ ꯊꯧꯔꯕꯅꯤ ꯊꯥꯡꯗꯤ꯫ ꯈꯤꯇꯪ ꯁꯣꯏꯕꯗ ꯈꯨꯠꯇ ꯂꯦꯟꯒꯗꯣꯔꯤꯅꯤ꯫ ꯍꯔꯤꯕꯣꯞ ꯑꯃꯇꯪ ꯄꯥꯏꯖꯔꯦ꯫ ꯄꯨꯟꯅ ꯊꯥꯛꯄꯗꯤ ꯌꯥꯔꯣꯏ ꯍꯔꯤꯕꯣꯞꯇꯤ꯫ ꯍꯔꯤꯕꯣꯞ ꯆꯥꯝꯃꯦ꯫ ꯍꯔꯤꯕꯣꯞ ꯀꯛꯆꯔꯦ ꯈꯔ ꯈꯔ ꯆꯥꯎꯇꯛ ꯆꯥꯎꯇꯛꯅ꯫ ꯂꯣꯏꯔꯦ, ꯊꯣꯡꯐꯝꯗ ꯑꯃꯨꯛ ꯊꯦꯡꯅꯔꯁꯤ꯫ ꯆꯅꯝ ꯈꯔ ꯈꯣꯛꯑꯒ ꯁꯨꯝꯕꯟꯗ ꯍꯥꯞꯆꯤꯟꯖꯔꯦ꯫ ꯁꯨꯝꯕꯟ ꯃꯆꯩ ꯂꯥꯛꯑꯦ꯫ ꯁꯨꯒꯥꯏꯖꯕ꯫ ꯃꯣꯔꯣꯛ ꯑꯦꯟ ꯆꯅꯝ ꯀꯣꯂꯥꯕꯔꯦꯁꯟ ꯇꯥꯔꯦ꯫ ꯂꯦꯞꯇꯅ ꯁꯨꯖꯜꯂꯛꯑꯕꯅꯤꯅ ꯇꯣꯏꯔꯦ꯫ ꯆꯅꯝ ꯍꯦꯛ ꯂꯣꯏꯈꯤꯕꯒ ꯁꯤꯡ ꯈꯔꯁꯨ ꯑꯃꯨꯛ ꯁꯨꯒꯥꯏꯖꯔꯦ꯫ ꯆꯥꯃꯁ ꯂꯥꯛꯑꯦ꯫ ꯁꯤꯡ ꯈꯔ ꯀꯣꯠꯆꯔꯦ꯫ ꯁꯤꯡ ꯍꯥꯞꯆꯔꯦ꯫ ꯈꯥꯡ ꯂꯥꯛꯑꯦ꯫ ꯃꯩ ꯆꯨꯈꯠꯆꯔꯦ꯫ ꯕꯪ ꯍꯦꯛꯇ ꯆꯥꯏ꯫ ꯃꯥꯟꯅꯗꯕ ꯉꯥ ꯑꯃꯒꯤ ꯃꯥꯟꯅꯗꯕ ꯃꯀꯣꯛ ꯑꯃꯗꯤ ꯌꯥꯎꯕꯅꯦ, ꯑꯗꯨꯕꯨ ꯃꯀꯣꯛ ꯑꯣꯏꯅ ꯀꯛꯊꯠꯂꯕꯅꯤꯅ ꯀꯔꯝꯕꯅ ꯃꯥꯟꯅꯗ꯭ꯔꯤꯅꯣ ꯈꯟꯗꯣꯛꯐꯝꯗꯤ ꯈꯔ ꯂꯨꯔꯦ꯫ ꯃꯀꯣꯛ ꯈꯔ ꯊꯣꯡꯅꯕꯒꯤꯗꯃꯛꯇ ꯁꯦꯝ ꯁꯥꯔꯦ꯫ ꯈꯥꯡ ꯁꯥꯖꯤꯜꯂꯛꯏ꯫ ꯚꯥꯔꯠꯄꯨꯔ ꯔꯥꯖꯁꯊꯥꯟꯗꯒꯤ ꯂꯥꯛꯄ, ꯂꯥꯞꯅ ꯇꯥꯝꯅ ꯃꯅꯤꯄꯨꯔꯗ ꯇꯥꯇꯥ ꯀꯌꯥ ꯇꯣꯡꯗꯨꯅ ꯂꯥꯛꯄ ꯊꯥꯎ ꯑꯁꯤꯃꯇꯪ ꯑꯁꯥꯕ ꯈꯥꯡꯁꯤꯒꯤ ꯃꯊꯛꯇ ꯍꯣꯔꯣ ꯍꯣꯔꯣ ꯂꯥꯎꯅ ꯍꯩꯊꯔꯦ꯫ ꯈꯥꯡ ꯁꯥꯔꯦ, ꯊꯥꯎ ꯁꯥꯔꯦ꯫ ꯃꯥꯃ ꯍꯣꯏꯒꯤ ꯇꯦꯖꯄꯇꯥ ꯑꯃ ꯍꯧꯕꯗꯨ ꯃꯁꯥ ꯈꯔ ꯇꯦꯛꯑꯦꯅ ꯑꯩꯈꯣꯏꯅ ꯈꯨꯜꯂꯨꯕꯅꯤ ꯇꯦꯖꯄꯇꯥ ꯃꯅꯥ ꯈꯔ ꯊꯥꯊꯖꯔꯦ꯫ ꯇꯤꯜꯍꯧ ꯂꯥꯛꯑꯦ, ꯇꯤꯜꯍꯧ ꯊꯥꯊꯖꯔꯦ꯫ ꯈꯥꯕꯩ ꯂꯥꯛꯑꯦ, ꯑꯣꯠꯄ꯫ ꯆꯅꯝ ꯑꯁꯨꯕꯁꯨ ꯃꯇꯨꯡ ꯏꯟꯖꯔꯛꯏ, ꯊꯥꯊꯖꯔꯦ꯫ ꯈꯥꯕꯩꯗ ꯈꯥꯃꯦꯟ ꯑꯁꯤꯟꯕꯤ ꯈꯔ ꯇꯣꯡꯉꯒ ꯂꯥꯛꯆꯔꯦ, ꯊꯥꯗꯖꯔꯦ꯫ ꯍꯤꯡꯅ ꯇꯥꯡꯉꯤꯁꯤ ꯀꯔꯤꯒꯤꯅꯣ ꯈꯪꯗ꯭ꯔꯤ, ꯍꯧꯖꯤꯛꯐꯥꯎꯗ ꯔꯤꯖꯟ ꯌꯥꯝ ꯀꯟꯅ ꯊꯤꯔꯤ꯫ ꯍꯤꯡ ꯈꯔ ꯂꯥꯛꯆꯔꯦ, ꯊꯥꯗꯖꯔꯦ꯫ ꯖꯤꯔꯥ ꯑꯁꯨꯕ ꯈꯔ ꯂꯥꯛꯆꯔꯦ, ꯊꯥꯗꯖꯔꯦ꯫ ꯈꯖꯤꯛꯇꯪꯒ ꯍꯥꯞꯆꯤꯟꯖꯔꯦ꯫ ꯑꯣꯠꯄ꯫ ꯃꯀꯣꯛ ꯂꯥꯛꯑꯦ꯫ ꯃꯀꯣꯛꯅ ꯃꯔꯨꯅꯤ꯫ 1, 2, 3, 4, 5꯫ ꯈꯨꯝꯖꯤꯟꯖꯔꯦ ꯃꯀꯣꯛ꯫ ꯐꯖꯅ ꯑꯣꯠꯂꯦ꯫ ꯑꯣꯟ ꯑꯣꯟꯗꯅ ꯑꯣꯠꯂꯦ꯫ ꯃꯀꯣꯛ ꯈꯛꯇꯅꯁꯨ ꯌꯥꯗꯦ, ꯃꯁꯥꯁꯨ ꯃꯔꯨ ꯑꯣꯏ꯫ ꯃꯁꯥ ꯈꯔꯁꯨ ꯂꯥꯛꯆꯔꯦ꯫ ꯍꯣꯔꯣ ꯍꯦꯛꯇ ꯍꯩꯖꯤꯟꯖꯔꯦ꯫ ꯉꯧꯖꯔꯤꯕ ꯃꯆꯜ ꯃꯌꯥꯝ ꯆꯪꯅꯕꯒꯤꯗꯃꯛꯇ ꯈꯥꯕꯩꯁꯤꯅ ꯊꯤꯟ ꯊꯤꯟꯗꯅ ꯆꯪ ꯆꯪꯗꯅ ꯑꯣꯠꯆꯔꯦ꯫ ꯐꯖꯅ ꯑꯣꯠꯈꯥꯏꯖꯔꯦ꯫ ꯑꯣꯠꯈꯥꯏꯕ꯫ ꯃꯔꯣꯏ ꯃꯄꯥꯡ ꯑꯃꯒ ꯑꯃꯒ ꯆꯪꯅꯅꯕꯒꯤꯗꯃꯛꯇ ꯑꯣꯠꯈꯥꯏꯕ꯫ ꯀꯨꯞꯇꯔ ꯂꯥꯛꯑꯦ꯫ ꯀꯨꯞꯄ꯫ ꯀꯨꯞꯇꯔ ꯍꯥꯡꯕ꯫ ꯒꯨꯖꯔꯥꯠꯀꯤ ꯁꯃꯨꯗ꯭ꯔ ꯃꯄꯥꯟꯗꯒꯤ ꯂꯥꯞꯅ ꯇꯥꯝꯅ ꯃꯅꯤꯄꯨꯔ ꯇꯝꯅ ꯇꯥꯇꯥ ꯀꯌꯥ ꯇꯣꯡꯉꯒ ꯂꯥꯛꯄ, ꯇ꯭ꯔꯦꯟ ꯀꯌꯥ ꯇꯣꯡꯉꯒ ꯂꯥꯛꯄ ꯊꯨꯝ ꯈꯔ ꯅꯥꯞ ꯂꯧꯖꯔꯦ, ꯍꯥꯞꯆꯤꯟꯖꯔꯦ꯫ ꯊꯨꯝ ꯐꯪꯉꯔꯣꯏ ꯍꯥꯏ, ꯁꯤꯃꯗꯤ ꯊꯝꯖꯤꯟꯖꯔꯒꯦ꯫ ꯑꯃꯨꯛꯀ ꯀꯨꯞꯄꯦ꯫ ꯊꯣꯡꯐꯝꯒꯤ ꯅꯥꯀꯟ ꯑꯁꯣꯝꯗ ꯏꯁꯤꯡ ꯈꯔ ꯂꯧꯖꯔꯦ, ꯒ꯭ꯂꯥꯁ ꯑꯃꯒꯨꯝꯕ, ꯁ꯭ꯇꯤꯜ ꯒ꯭ꯂꯥꯁ ꯃꯆꯥ꯫ ꯆꯥꯟꯅꯒꯗꯕ ꯆꯥꯡꯒꯤ ꯃꯆꯨ ꯈꯔ ꯂꯧꯖꯔꯦ, ꯊꯥꯗꯖꯔꯦ꯫ ꯊꯥꯗꯔꯛꯄꯒꯤ ꯃꯇꯥꯡꯁꯤ ꯇꯤꯡ ꯇꯤ ꯇꯤꯡ ꯇꯤ ꯇꯤꯡ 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 ꯇꯤ ꯇꯤꯡ ꯇꯤ ꯇꯤꯡ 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 ꯇꯤꯡ꯫ ꯆꯥꯟꯅꯒꯗꯕ ꯆꯥꯡꯒꯤ ꯃꯣꯔꯣꯛ ꯑꯁꯨꯕ ꯈꯔꯒꯁꯨ ꯂꯧꯖꯔꯦ, ꯈꯤꯛꯆꯤꯟꯖꯔꯦ, ꯈꯖꯤꯛꯇꯪꯒ ꯍꯥꯞꯆꯤꯟꯖꯔꯦ꯫ ꯈꯥꯕꯩ ꯂꯥꯛꯑꯦ꯫ ꯑꯣꯠꯄ꯫ ꯁꯤꯡ ꯈꯔꯁꯨ ꯍꯥꯞꯆꯤꯟꯖꯔꯦ꯫ ꯐꯖꯅ ꯑꯣꯠꯄ꯫ ꯀꯥꯍꯟꯕ ꯌꯥꯗꯦ, ꯊꯣꯡꯗꯣꯛꯇꯅ ꯊꯣꯡꯕꯅꯤ꯫ ꯍꯥꯡꯖꯔꯦ꯫ ꯈꯥꯕꯩ ꯂꯥꯛꯑꯦ꯫ ꯀꯥꯕ꯭ꯔꯥ ꯌꯦꯡꯕ, ꯅꯞꯄ꯭ꯔꯥ ꯌꯦꯡꯕ꯫ ꯑꯝꯇꯪꯈꯛ ꯍꯥꯡꯖꯒꯦ꯫ ꯈꯥꯕꯩꯅ ꯑꯝꯇꯪꯈꯛ ꯆꯦꯛ ꯇꯧꯖꯒꯦ꯫ ꯅꯞꯄꯦ, ꯅꯞꯄꯦ, ꯅꯞꯄꯦ꯫ ꯃꯆꯨ ꯑꯃꯗꯤ ꯃꯣꯔꯣꯛ ꯑꯁꯨꯕ ꯈꯔꯁꯤꯃ ꯂꯥꯛꯆꯔꯦ꯫ ꯇꯞꯅ ꯇꯞꯅ ꯍꯩꯖꯤꯟꯖꯔꯦ, ꯃꯄꯨꯡ ꯐꯥꯅꯕ꯫ ꯀꯣꯏ ꯀꯣꯏꯗꯅ ꯍꯩꯖꯤꯟꯖꯔꯦ꯫ ꯂꯦꯝꯍꯧꯕ ꯁꯔꯨꯛꯁꯤꯅ ꯁꯨꯃꯥꯏꯅ ꯈꯔ ꯇꯦꯡꯉꯒ ꯍꯥꯞꯆꯤꯟꯖꯔꯦ꯫ ꯇꯦꯡꯀꯣꯠ ꯑꯁꯤꯗ ꯂꯣꯏꯅ ꯄꯛꯍꯧꯕ ꯇꯥꯔꯦ꯫ ꯏꯁꯤꯡ ꯈꯔꯒ ꯂꯧꯖꯔꯦ꯫ ꯎꯪ ꯎꯪꯗꯅ ꯇꯦꯡꯁꯤꯟꯖꯔꯦ, ꯅꯞꯍꯧꯗꯅꯕꯒꯤꯗꯃꯛꯇ꯫ ꯑꯣꯔꯣ ꯍꯦꯛꯇ ꯍꯩꯖꯤꯟꯖꯔꯦ꯫ ꯈꯥꯕꯩ ꯑꯁꯤꯅ ꯑꯣꯠꯆꯔꯦ꯫ ꯃꯆꯨꯁꯤ ꯌꯥꯔꯅꯤ, ꯌꯥꯒꯗꯕ ꯃꯥꯟꯕ꯭ꯔꯥ? ꯌꯥꯅꯤꯗ꯫ ꯀꯨꯞꯇꯔ ꯄꯥꯏꯁꯤꯜꯂꯛꯑꯦ꯫ ꯀꯨꯞꯄ꯫ ꯂꯦꯞꯇꯅ ꯃꯩ ꯊꯥꯕꯅꯤꯅ ꯕꯨꯗꯨꯡ ꯕꯨꯗꯨꯡ ꯁꯧꯖꯜꯂꯛꯏ꯫ ꯀꯨꯞꯇꯔ ꯍꯥꯡꯇꯣꯛꯆꯔꯦ꯫ ꯑꯣ! ꯃꯆꯨꯁꯤꯗꯤ ꯐꯖꯔꯦ꯫ ꯈꯥꯕꯩ ꯂꯥꯛꯑꯦ꯫ ꯍꯥꯏꯐꯦꯠꯇꯪ ꯊꯤꯜꯂꯒ ꯌꯦꯡꯖꯔꯦ꯫ ꯈꯤꯇꯪ ꯂꯩꯊꯖꯒꯦ꯫ ꯉꯁꯥꯏ ꯁꯥꯗꯕꯩ ꯋꯥꯅꯤ, ꯍꯧꯖꯤꯛꯇꯤ ꯁꯥꯔꯦ ꯃꯩꯁꯦ꯫ ꯆꯥꯎꯇꯛ ꯆꯥꯎꯇꯛ ꯀꯛꯄꯅꯤ ꯉꯥꯁꯤꯁꯨ꯫ ꯆꯥꯎꯅ ꯆꯥꯅꯤꯡꯉꯦꯅ ꯃꯅꯤꯡꯗ ꯈꯔ ꯈꯔ ꯅꯞꯀꯦ ꯅꯞꯀꯦ ꯇꯧꯏ꯫ ꯃꯍꯥꯎ ꯐꯪꯒꯗꯕ ꯃꯥꯟꯕ꯭ꯔꯥ? ꯃꯨꯟꯕꯨꯗꯤ ꯃꯨꯜꯂꯕꯅꯤ꯫ ꯈꯤꯇꯪ ꯃꯩꯁꯤ ꯂꯩꯊꯖꯔꯒ ꯁꯤꯒꯤꯁꯤ ꯀꯪꯍꯜꯂꯒ ꯃꯍꯤ ꯈꯔ ꯑꯃꯨꯛ ꯍꯥꯞꯆꯔꯒ ꯂꯣꯟꯖꯈꯤꯒꯦ꯫ ꯀꯨꯞꯄꯒꯤ ꯃꯇꯝ ꯂꯣꯏꯁꯤꯜꯂꯛꯑꯦ꯫ ꯀꯪꯕꯒꯤ ꯃꯇꯝ ꯌꯧꯖꯔꯛꯑꯦ꯫ ꯍꯥꯞꯆꯈꯤꯕ ꯃꯀꯣꯛ ꯀꯥꯏꯗ꯭ꯔꯤ꯫ ꯐꯗꯤꯒꯣꯝ ꯈꯔ ꯔꯦꯗꯤ ꯇꯧꯖꯕꯅꯤ꯫ ꯂꯧꯈꯠꯆꯔꯦ, ꯁꯨꯝꯇꯣꯛꯆꯔꯦ꯫ ꯊꯥꯡ ꯂꯥꯛꯑꯦ꯫ ꯈꯨꯠ ꯅꯥꯝꯃꯅ ꯀꯦꯃꯦꯔꯥ ꯄꯥꯏꯔꯒ ꯈꯨꯠ ꯅꯥꯝꯃꯅ ꯃꯔꯣꯏ ꯀꯛꯄ꯫ ꯐꯗꯤꯒꯣꯝ ꯈꯔ ꯂꯧꯖꯔꯦ, ꯊꯥꯊꯖꯔꯦ꯫ ꯃꯈꯥꯁꯨ ꯅꯞꯄ ꯌꯥꯕ ꯅꯞꯁꯜꯂꯦ꯫ ꯇꯥꯟꯖꯥ ꯑꯁꯤꯗ ꯏꯁꯤꯡ ꯃꯥꯏꯁꯤꯡ ꯈꯔ ꯂꯥꯛꯆꯔꯦ꯫ ꯀꯣꯝꯄꯥꯛ ꯑꯃꯒꯨꯝꯕ ꯑꯣꯔꯣ ꯂꯥꯎꯅ ꯍꯩꯖꯤꯟꯖꯕ꯫ ꯏꯁꯤꯡ ꯏꯆꯥꯎ ꯂꯥꯛꯑꯦ꯫ ꯏꯁꯤꯡ ꯏꯆꯥꯎ ꯃꯇꯝ ꯅꯠꯇꯦ, ꯅꯤꯡꯊꯝꯊꯥꯒꯤ ꯃꯇꯝꯅꯤ꯫ ꯇꯨꯔꯦꯟꯗ ꯏꯁꯤꯡ ꯆꯥꯎꯗ꯭ꯔꯁꯨ, ꯂꯝꯕꯤꯗ ꯏꯁꯤꯡ ꯆꯥꯎꯗ꯭ꯔꯁꯨ, ꯈꯥꯡꯗꯗꯤ ꯏꯁꯤꯡ ꯆꯥꯎꯔꯦ꯫ ꯃꯍꯤ ꯑꯁꯤꯅ ꯍꯦꯛ ꯀꯪꯁꯤꯜꯂꯛꯄ ꯃꯤꯀꯨꯞꯇ ꯂꯦꯟꯗꯤꯡ ꯁꯥꯏꯠꯇ ꯌꯧꯁꯤꯟꯕ ꯌꯥꯔꯅꯤ꯫ ꯀꯪꯕ ꯉꯥꯏꯃꯤꯟꯅꯔꯁꯤ꯫ ꯑꯁꯨꯝꯅ ꯏꯟꯁꯥꯡ ꯃꯍꯤ ꯑꯁꯤꯒꯤ ꯆꯥꯡꯗ ꯂꯩꯔꯦ, ꯌꯥꯔꯅꯦꯅ ꯈꯟꯖꯔꯦ꯫ ꯏꯟꯁꯥꯡ ꯊꯣꯡꯗꯕ ꯀꯨꯏꯔꯕ ꯃꯇꯨꯡꯁꯤꯗ ꯑꯃꯨꯛ ꯊꯣꯡꯖꯕ, ꯃꯌꯥꯝ ꯄꯨꯝꯅꯃꯛꯅ ꯍꯥꯏꯕꯤꯔꯛꯄ ꯌꯥꯎꯕꯗꯒꯤ, "ꯅꯪ ꯏꯟꯁꯥꯡ ꯊꯣꯡꯈꯤꯗ꯭ꯔꯦ ꯀꯩꯗꯧꯔꯦ, ꯏꯟꯁꯥꯡ ꯊꯣꯡꯕꯗꯨꯅ ꯍꯦꯟꯅ ꯄꯥꯝꯃꯤ" ꯀꯥꯏꯅ ꯍꯥꯏꯕꯤꯔꯛꯄ ꯌꯥꯎꯕꯗꯒꯤ ꯃꯌꯥꯝꯒꯤ ꯑꯄꯥꯝꯕ ꯅꯥꯀꯟ ꯅꯥꯀꯟ ꯈꯨꯗꯤꯡꯃꯛꯇ ꯑꯄꯥꯝꯕ ꯊꯣꯡꯅꯕ ꯍꯣꯠꯅꯖꯕꯅꯤ꯫ ꯑꯗꯣ ꯉꯁꯤꯒꯤ ꯃꯀꯣꯛꯀ ꯂꯣꯏꯅꯅ ꯃꯁꯥ ꯈꯔꯒ ꯄꯨꯟꯅ ꯊꯣꯡꯖꯈꯤꯕ ꯉꯥ ꯊꯣꯡꯕ ꯑꯁꯨꯝꯅ ꯂꯣꯏꯁꯤꯟꯖꯔꯦ꯫ ꯂꯣꯏꯔꯛꯄꯒꯤ ꯃꯤꯀꯨꯞ ꯑꯁꯤꯗꯤ ꯁꯤꯂꯥꯟꯇ꯭ꯔꯣ ꯈꯔ ꯂꯥꯛꯆꯔꯦ, ꯊꯥꯗꯖꯔꯦ꯫ ꯐꯗꯤꯒꯣꯝ ꯊꯥꯗꯖꯔꯦ꯫ ꯁꯤꯡ ꯑꯁꯨꯕ ꯂꯣꯏꯔꯛꯄꯗ ꯊꯥꯗꯕꯁꯤꯅ ꯈꯔ ꯍꯥꯎꯕꯅꯤ꯫ ꯇ꯭ꯔꯥꯏ ꯇꯧꯔꯒ ꯌꯦꯡꯕꯤꯌꯨ ꯃꯌꯥꯝ꯫ ꯊꯥꯒꯠꯆꯔꯤ ꯃꯌꯥꯝ ꯄꯨꯝꯅꯃꯛ꯫ ꯂꯦꯟꯗꯤꯡ ꯁꯥꯏꯠꯇ ꯃꯀꯣꯛꯅ ꯃꯔꯨꯅꯤ ꯑꯃꯨꯛ ꯂꯥꯛꯆꯔꯒꯦ꯫ ꯃꯩ ꯃꯨꯠꯆꯔꯦ꯫ ꯃꯀꯣꯛꯇꯨꯕꯨ ꯃꯥꯡꯈ꯭ꯔꯕ꯭ꯔꯥ? ꯑꯣ, ꯂꯩꯔꯦ, ꯂꯩꯔꯦ꯫ ꯄꯣꯞꯂꯤ ꯄꯣꯞꯂꯤ ꯂꯩꯔꯝꯃꯕ ꯃꯀꯣꯛ ꯍꯥꯞꯊꯖꯔꯦ ꯂꯦꯟꯗꯤꯡ ꯁꯥꯏꯠꯀꯤꯗꯃꯛꯇ꯫ ꯃꯀꯣꯛ ꯈꯛꯇꯅꯁꯨ ꯌꯥꯗꯦ, ꯃꯁꯥ ꯈꯔꯁꯨ ꯀꯣꯠꯆꯒꯦ꯫ ꯑꯁ, ꯌꯥꯝꯃꯟꯈ꯭ꯔꯕ꯭ꯔꯥ? ꯊꯥꯊꯖꯔꯦ꯫ ꯃꯍꯤ ꯈꯖꯤꯛꯇꯪꯒ ꯂꯧꯖꯔꯦ, ꯊꯥꯊꯖꯔꯦ꯫ ꯍꯥꯎꯕꯤꯕꯤ ꯂꯥꯏ꯫ ꯃꯅꯤꯟ ꯐꯣꯡ ꯐꯣꯡ ꯀꯥꯔꯦ, ꯅꯤꯡꯊꯝꯊꯥꯅꯤꯅ꯫ ꯃꯀꯣꯛ ꯑꯃꯇꯪ ꯄꯥꯏꯖꯔꯦ꯫ ꯂꯦꯟꯗꯤꯡ ꯁꯥꯏꯠꯇ ꯄꯨꯁꯜꯂꯛꯄꯅꯤ꯫ ꯃꯩꯗ ꯊꯣꯡꯉ ꯃꯥꯜꯂꯦ, ꯁꯥꯔꯦ꯫ ꯃꯍꯤ ꯈꯔ ꯍꯣꯔꯣ ꯂꯥꯎꯅ ꯍꯩꯖꯔꯦ꯫ ꯈꯔ ꯍꯦꯛꯇ ꯇꯣꯠꯆꯔꯦ꯫ ꯃꯍꯥꯎ ꯑꯃꯨꯛꯇꯪ ꯌꯦꯡꯒꯦ꯫ ꯐꯪꯕ꯭ꯔꯥ ꯍꯥꯏꯅ, ꯃꯍꯥꯎ ꯐꯪꯕ꯭ꯔꯥ ꯍꯥꯏꯗꯅ ꯌꯦꯡꯖꯒꯦ꯫ ꯆꯞ ꯆꯥꯅ ꯐꯪꯉꯦ꯫ ꯍꯥꯎꯔꯦꯗ꯫ ꯐꯖꯅ ꯍꯥꯎꯔꯦ꯫ ꯃꯀꯣꯛꯁꯦ ꯈꯤꯇꯪ ꯁꯥꯔꯤ, ꯆꯨꯞꯀꯦꯕꯨ꯫ ꯃꯆꯤꯟ ꯃꯃꯤꯠ ꯄꯨꯟꯅ ꯍꯦꯛꯇ ꯍꯥꯞꯄ ꯃꯀꯣꯛꯅꯤ꯫ ꯐꯨ ꯐꯨ ꯀꯥꯝꯃꯒ ꯃꯀꯣꯛꯀꯤ ꯐꯤꯕꯝꯁꯤꯗꯤ ꯊꯣꯡꯕ ꯂꯣꯏꯔꯛꯄꯗꯗꯤ ꯐꯖꯗ꯭ꯔꯦꯗ꯫ ꯐꯨ ꯐꯨ ꯀꯥꯝꯃꯒ, ꯐꯨ ꯐꯨ ꯀꯥꯝꯃꯒ꯫ ꯃꯀꯣꯛꯀꯤ ꯃꯆꯤꯟꯁꯤꯗꯤ ꯐꯖꯅ ꯃꯍꯥꯎ ꯐꯪꯉꯦ꯫ ꯂꯣꯏꯁꯤꯟꯖꯔꯒꯦ ꯃꯌꯥꯝ ꯄꯨꯝꯅꯃꯛ꯫